My dear students, welcome to my channel. ꯑꯉꯥꯡꯁꯥ, ꯁꯥꯔꯒꯤ ꯉꯔꯥꯡꯒꯤ ꯀ꯭ꯂꯥꯁꯇ ꯑꯅꯤꯁꯨꯕ ꯄꯔꯥ ꯇꯥꯛꯄ ꯂꯣꯏꯈ꯭ꯔꯦ꯫ ꯂꯣꯏꯅ ꯂꯣꯏꯅꯅ ꯑꯅꯤꯁꯨꯕ ꯄꯔꯥꯁꯤꯒꯤ ꯅꯩꯅꯕ ꯀ꯭ꯋꯦꯁꯟ ꯅꯝꯕꯔ 1, ꯀ꯭ꯋꯦꯁꯟ ꯅꯝꯕꯔ 2 ꯑꯃꯁꯨꯡ ꯀ꯭ꯋꯦꯁꯟ ꯅꯝꯕꯔ 3, ꯍꯥꯏꯕꯗꯤ ꯄꯦꯖ ꯅꯝꯕꯔ 5, ꯃꯉꯥꯁꯨꯕ ꯂꯩꯃꯥꯏꯒꯤ ꯇꯥꯛꯄ ꯅꯩꯅꯕ ꯂꯣꯏꯈ꯭ꯔꯦ꯫ ꯃꯈꯥ ꯆꯠꯊꯔꯛꯄ ꯑꯣꯏꯅ ꯁꯥꯔꯒꯤ ꯉꯁꯤꯒꯤ ꯆꯦꯅꯦꯜꯁꯤꯗꯩꯗ ꯇꯧꯒꯗꯧꯔꯤꯕ, ꯇꯥꯛꯀꯗꯧꯔꯤꯕ ꯄꯔꯥꯁꯤꯅ ꯑꯍꯨꯝꯁꯨꯕ ꯄꯔꯥ꯫ ꯑꯍꯨꯝꯁꯨꯕ ꯄꯔꯥꯗ ꯉꯁꯤ ꯅꯩꯅꯒꯗꯧꯔꯤꯕꯁꯤꯅ ꯈꯧ, ꯃꯤꯠ, ꯃꯤꯠ ꯂꯣꯟꯁꯨꯝ, ꯗꯤꯜ, ꯏ, ꯏꯅꯞ, ꯅꯨꯡ ꯍꯥꯏꯔꯤꯕ ꯃꯌꯦꯛꯁꯤꯡꯁꯦ ꯌꯥꯎꯕ ꯁꯤꯖꯤꯟꯅꯕꯅꯤꯀꯣ ꯑꯉꯥꯡꯖꯥ꯫ ꯃꯄꯨꯡ ꯃꯌꯦꯛꯅꯦ, ꯂꯣꯟꯁꯨꯝ ꯃꯌꯦꯛꯅꯦ, ꯂꯣꯏꯅ ꯂꯣꯏꯅꯅ ꯆꯩꯇꯞ ꯃꯌꯦꯛꯁꯤꯡꯁꯦ ꯌꯥꯎꯕꯒꯤ ꯃꯇꯥꯡꯗ꯫ ꯏꯃꯣꯅ, ꯏ, ꯏ, ꯃꯣ, ꯃꯤꯠ ꯑꯣꯅ ꯃꯣ, ꯏꯃꯣꯅ, ꯅꯥ, ꯏꯃꯣꯅ, ꯃꯤ ꯃꯃꯤꯡꯅꯤꯀꯣ꯫ ꯏꯃꯣ ꯍꯥꯏꯔꯤꯕ ꯃꯤ ꯃꯃꯤꯡꯁꯤꯗꯩꯗ ꯅꯥ ꯍꯥꯞꯆꯤꯜꯂꯀꯥꯟꯁꯤꯗꯩꯗ ꯏꯃꯣꯅ꯫ ꯈꯣꯡ, ꯈꯧ ꯑꯣꯅꯞ, ꯉꯧ ꯂꯣꯟꯁꯨꯝ ꯈꯣꯡ꯫ ꯈꯨꯠ, ꯈꯧ ꯎꯅꯞ ꯈꯨ ꯂꯩꯔꯦ, ꯇꯤꯟ ꯂꯣꯟꯁꯨꯝ ꯍꯥꯞꯆꯤꯜꯂꯀꯥꯟꯁꯤꯗꯩꯗ ꯈꯨꯠ꯫ ꯍꯥꯝꯗꯣꯛꯏ, ꯍꯨꯛ ꯑꯥꯠꯇ ꯃꯤꯠ ꯂꯣꯟꯁꯨꯝ ꯍꯥꯝ, ꯗꯣꯛ, ꯗꯤꯜ ꯑꯣꯅ ꯀꯣꯛ ꯂꯣꯟꯁꯨꯝ ꯗꯣꯛ, ꯍꯥꯝꯗꯣꯛ, ꯏ, ꯏ ꯀꯣ꯫ ꯏꯃꯣꯅ ꯈꯣꯡ, ꯈꯨꯠ, ꯍꯥꯝꯗꯣꯛꯏ꯫ ꯃꯁꯤꯗꯩꯁꯤꯗꯩꯗ ꯑꯩꯈꯣꯏꯒꯤ ꯏ, ꯑꯗꯒꯤ ꯃꯤꯠ, ꯑꯗꯒꯤ ꯑꯣꯅꯞ ꯅꯥ ꯀꯣ, ꯍꯥꯏꯕꯗꯤ ꯃꯁꯤꯗꯩꯁꯤꯗꯩꯗ ꯄꯤꯔꯤꯕ ꯃꯄꯨꯡ ꯃꯌꯦꯛꯁꯤꯡ ꯑꯃꯗꯤ ꯂꯣꯟꯁꯨꯝ ꯃꯌꯦꯛꯁꯤꯡꯁꯦ ꯃꯁꯤꯗꯩꯗ ꯂꯣꯏꯅꯃꯛ ꯌꯥꯎꯔꯦꯀꯣ꯫ ꯑꯗꯨꯕꯨ ꯆꯩꯇꯞ ꯃꯌꯦꯛꯁꯤꯡꯁꯤꯗꯤ ꯌꯥꯎꯗꯦꯀꯣ꯫ ꯑꯗꯨꯕꯨ ꯑꯗꯨꯝ ꯃꯈꯥꯗꯁꯨ ꯄꯤꯔꯦ꯫ ꯈꯧ, ꯃꯤꯠ, ꯃꯤꯠ ꯂꯣꯟꯁꯨꯝ, ꯗꯤꯜ, ꯏ, ꯏꯅꯞ, ꯎꯅꯞ ꯍꯥꯏꯔꯤꯕꯁꯤꯡꯁꯦ꯫ ꯑꯉꯥꯡꯁꯦ ꯁꯤꯗꯤ ꯑꯗꯨꯝ ꯂꯥꯏꯕꯅꯤꯀꯣ, ꯑꯗꯨꯗꯨꯅ ꯂꯥꯏꯕꯅꯤꯅ ꯑꯗꯨꯝ ꯀꯩꯁꯨ ꯄ꯭ꯔꯣꯕ꯭ꯂꯦꯝ ꯑꯣꯏꯗ꯭ꯔꯦ꯫ ꯃꯈꯥ ꯑꯗꯨꯝ ꯄꯥꯊꯔꯛꯀꯦ, ꯃꯈꯥ ꯑꯗꯨꯝ ꯃꯨꯟꯅ ꯌꯦꯡꯉꯁꯤꯀꯣ꯫ ꯃꯁꯤꯒꯤ ꯅꯩꯅꯕꯁꯤꯗꯩꯗ ꯌꯦꯡꯁꯤꯀꯣ ꯑꯉꯥꯡꯁꯦ꯫ ꯁꯤꯒꯤ ꯅꯩꯅꯕꯁꯤꯗꯩꯗ ꯑꯗꯨꯝ ꯉꯔꯥꯡꯁꯨ ꯀꯩꯅꯣꯅ ꯁꯥꯔꯅ ꯍꯥꯏꯈꯤꯕꯗꯨꯅꯤ, ꯑꯗꯨ ꯉꯁꯤꯁꯨ ꯑꯃꯨꯛꯀ ꯍꯟꯅ ꯑꯗꯨꯝ ꯍꯥꯏꯒꯦꯀꯣ꯫ ꯁꯤꯗꯩꯗ ꯀꯣꯏꯁꯟ ꯅꯝꯕꯔ 1ꯗ ꯄꯤꯔꯦ, ꯃꯈꯥꯗ ꯌꯦꯛꯂꯤꯕ ꯂꯥꯏꯁꯤꯡ ꯑꯁꯤꯒꯤ ꯃꯈꯥ ꯃꯈꯥꯗ ꯏꯔꯤꯕ ꯃꯃꯤꯡꯁꯤꯡ ꯑꯁꯤ ꯕꯅꯥꯟ ꯇꯧꯗꯨꯅ ꯄꯥꯎ ꯍꯥꯏꯗꯅ ꯂꯥꯏꯔꯤꯛꯁꯤꯗꯩꯗꯗꯤ ꯄꯤꯔꯦꯕꯀꯣ꯫ ꯑꯗꯨꯕꯨ ꯍꯌꯦꯡ ꯄꯔꯤꯈ꯭ꯌꯥꯗꯗꯤ ꯉꯁꯥꯏ ꯀꯣ, ꯒꯨꯒꯜ ꯃꯤꯠꯇꯁꯨ ꯍꯥꯏꯈ꯭ꯔꯦ, ꯂꯣꯏꯅ ꯂꯣꯏꯅꯅ ꯃꯃꯥꯡꯒꯤ ꯀ꯭ꯂꯥꯁꯇꯁꯨ ꯍꯥꯏꯈ꯭ꯔꯦ, ꯅꯣꯏ ꯅꯤꯡꯁꯤꯡꯅꯅꯕꯒꯤ, ꯀꯥꯎꯗꯅꯕꯒꯤꯅꯤꯀꯣ ꯁꯥꯔꯅ ꯍꯟꯖꯤꯟ ꯍꯟꯖꯤꯟꯅ ꯍꯥꯏꯔꯤꯁꯦ꯫ ꯑꯗꯨꯗꯨꯅ ꯍꯌꯦꯡ ꯄꯔꯤꯈ꯭ꯌꯥꯗꯗꯤ ꯀꯔꯝꯍꯥꯏꯅ ꯍꯪꯉꯛꯀꯗꯒꯦ ꯍꯥꯏꯕ ꯃꯇꯝꯁꯤꯗꯩꯗ, ꯃꯈꯥꯗ ꯌꯦꯛꯂꯤꯕ ꯂꯥꯏꯁꯤꯡ ꯑꯁꯤꯒꯤ ꯃꯃꯤꯡ ꯊꯣꯜꯂꯨ ꯍꯥꯏꯗꯅ ꯍꯪꯉꯛꯀꯅꯦꯕ꯫ ꯅꯠꯇ꯭ꯔꯒꯅ ꯃꯈꯥꯗ ꯄꯤꯔꯤꯕ ꯑꯣꯔ ꯌꯦꯛꯂꯤꯕ ꯂꯥꯏꯁꯤꯡ ꯑꯁꯤꯒꯤ ꯃꯃꯤꯡ ꯏꯌꯨ ꯍꯥꯏꯗꯅ ꯄꯤꯔꯝꯒꯅꯦꯕꯀꯣ꯫ ꯁꯤꯗꯩꯁꯤꯗꯩꯗ ꯄꯤꯔꯤꯕ ꯃꯃꯤꯡꯁꯤꯡꯁꯦ ꯁꯤꯗꯩꯗ ꯂꯥꯏꯔꯤꯛꯇꯗꯤ ꯂꯣꯏꯅꯃꯛ ꯏꯊꯣꯛꯏꯗꯅꯀꯣ, ꯍꯌꯦꯡ ꯄꯩꯈꯥꯗꯗꯤ ꯑꯃꯐꯥꯎꯕ ꯏꯊꯣꯛꯑꯝꯃꯣꯏ꯫ ꯑꯣꯡꯂꯤ ꯄꯤꯛꯆꯔꯁꯤꯗꯪ, ꯂꯥꯏꯁꯤꯗꯪ ꯌꯦꯛꯑꯒ ꯄꯤꯔꯝꯒꯅꯤ꯫ ꯑꯗꯨꯒ ꯃꯃꯤꯡꯁꯤꯡꯁꯦ ꯅꯈꯣꯏꯅ ꯀꯩꯅꯣ ꯇꯧꯔꯝꯒꯗꯧꯕ, ꯄꯤꯛꯆꯔꯁꯤꯡꯁꯤꯒꯤ, ꯍꯥꯏꯕꯗꯤ ꯌꯦꯛꯏꯕ ꯂꯥꯏꯁꯤꯡꯁꯤꯒꯤ ꯃꯈꯥꯗ ꯃꯃꯤꯡꯁꯤꯡꯁꯦ ꯏꯔꯝꯒꯗꯧꯕ꯫ ꯑꯗꯨꯅ ꯑꯉꯥꯡꯁꯥ, ꯄꯤꯛꯆꯔꯁꯤꯒ ꯂꯣꯏꯅ ꯂꯣꯏꯅꯅ ꯋꯥꯍꯩ ꯑꯃꯗꯤ ꯕꯅꯥꯜꯁꯤꯡꯁꯦ ꯈꯪꯉꯨꯀꯣ, ꯍꯌꯦꯡ ꯍꯪꯉꯛꯀꯗꯣꯏꯅꯤꯅ꯫ ꯑꯍꯥꯟꯕ ꯄꯤꯛꯆꯔꯗ ꯂꯩꯔꯦ, ꯈꯧ ꯑꯅ ꯈꯣ ꯂꯩꯔꯦ꯫ ꯃꯁꯤꯗꯩꯁꯤꯗꯩꯗ ꯉꯧꯂꯣꯟ ꯁꯨꯝ ꯍꯥꯞꯆꯤꯜꯂꯀꯥꯟꯁꯤꯗꯩꯗ ꯈꯣꯡ ꯂꯩꯔꯦꯕ ꯀꯣ꯫ ꯑꯩꯈꯣꯏ ꯃꯤꯑꯣꯏꯕꯒꯤ ꯍꯛꯆꯥꯡꯒꯤ ꯄꯥꯔꯠ ꯑꯃꯅꯤꯀꯣ, ꯈꯣꯡ꯫ ꯃꯊꯪꯗ ꯈꯧ ꯑꯥꯇꯞ ꯈꯥ ꯂꯩꯔꯦ꯫ ꯃꯁꯤꯗꯩꯁꯤꯗꯩꯗ ꯉꯧꯂꯣꯟ ꯁꯨꯝ ꯍꯥꯞꯆꯤꯜꯂꯀꯥꯟꯁꯤꯗꯩꯗ ꯈꯥꯡ ꯂꯩꯔꯦ꯫ ꯈꯥꯡ ꯈꯪꯉꯤꯀꯣ ꯑꯉꯥꯡꯁꯥ? ꯑꯩꯈꯣꯏꯅ ꯌꯦꯟꯖꯥꯡ ꯊꯣꯡꯅꯕꯗꯣ ꯅꯠꯇ꯭ꯔꯥ? ꯁꯥ ꯉꯥ ꯊꯣꯡꯕ ꯃꯇꯝꯗ, ꯉꯥ ꯉꯧꯕ, ꯀꯥꯡꯍꯧ ꯉꯧꯕ ꯃꯇꯝꯗꯒ ꯁꯤꯖꯤꯟꯅꯕ ꯈꯥꯡꯗꯣ꯫ ꯃꯊꯪꯗ ꯈꯧ ꯎꯅꯞ ꯈꯨ ꯂꯩꯔꯦꯀꯣ꯫ ꯑꯗꯨꯒ ꯇꯤꯜꯂꯣꯟ ꯁꯨꯝ ꯍꯥꯞꯆꯤꯜꯂꯀꯥꯟꯁꯤꯗꯩꯗ ꯈꯨꯠ ꯑꯅ ꯂꯥꯛꯀꯅꯦꯕ꯫ ꯃꯊꯪꯗ ꯈꯧ ꯎꯅꯞ ꯈꯨ ꯂꯩꯔꯦ, ꯑꯗꯨꯒ ꯗꯦꯡ, ꯗꯤꯜ ꯌꯥꯅꯞ ꯉꯧꯂꯣꯟ ꯁꯨꯝ ꯗꯦꯡ, ꯈꯨꯗꯦꯡ꯫ ꯈꯧ ꯎꯅꯞ ꯈꯨ ꯂꯩꯔꯦ, ꯗꯦꯡ, ꯗꯤꯜ ꯌꯥꯅꯞ ꯉꯧꯂꯣꯟ ꯁꯨꯝ ꯗꯦꯡ, ꯈꯨꯗꯦꯡ꯫ ꯃꯊꯪꯗ ꯗꯤꯜꯂꯣꯟꯅ ꯗꯣ ꯂꯩꯔꯦ, ꯑꯗꯨꯒ ꯂꯥꯟ, ꯂꯥꯏ ꯑꯥꯇ ꯅꯥ ꯂꯣꯟꯁꯨꯝ ꯂꯥꯟ, ꯗꯣꯁꯤꯒ ꯂꯥꯟꯁꯤꯒ ꯄꯨꯟꯁꯤꯜꯂꯀꯥꯟꯗ ꯗꯣꯂꯥꯟ ꯍꯥꯏꯗꯅ ꯂꯥꯛꯀꯗꯣꯏꯕ꯫ ꯗꯤꯜꯂꯣꯟꯅ ꯗꯣ ꯂꯥꯟ, ꯂꯥꯏ ꯑꯥꯇ ꯅꯥ ꯂꯣꯟꯁꯨꯝ ꯂꯥꯟ, ꯗꯣꯂꯥꯟ꯫ ꯃꯊꯪꯗ ꯈꯨꯡ, ꯈꯧ ꯎꯅꯞ ꯈꯨ ꯂꯩꯔꯦ, ꯑꯗꯨꯒ ꯉꯧ ꯂꯣꯟꯁꯨꯝ ꯍꯥꯞꯆꯤꯜꯂꯀꯥꯟꯁꯤꯗꯩꯗ ꯈꯨꯡ ꯑꯅ ꯂꯥꯛꯀꯗꯣꯏꯕ꯫ ꯃꯊꯪꯗ ꯗꯤꯜ ꯎꯅꯞ ꯗꯨ ꯂꯩꯔꯦ, ꯑꯗꯨꯒ ꯀꯥꯟ, ꯀꯣꯛ ꯑꯥꯇ ꯅꯥ ꯂꯣꯟꯁꯨꯝ ꯀꯥꯟ, ꯗꯨꯀꯥꯟ ꯑꯅ ꯂꯥꯛꯀꯗꯣꯏꯕ꯫ ꯒ꯭ꯌꯥꯟ ꯇꯥꯏꯀꯣ ꯑꯉꯥꯡꯁꯦ? ꯃꯁꯤꯁꯤꯃ ꯂꯩꯔꯦ꯫ ꯑꯗꯨꯒ ꯂꯣꯏꯅ ꯂꯣꯏꯅꯅ ꯃꯈꯥꯗ ꯄꯤꯔꯤꯕ ꯌꯦꯛꯂꯤꯕ ꯂꯥꯏꯁꯤꯡ ꯑꯁꯤꯒꯤ ꯃꯃꯤꯡ ꯄꯤꯌꯨꯅ ꯀꯣꯏꯁꯟ ꯑꯃ ꯍꯪꯕ ꯌꯥꯔꯦ꯫ ꯑꯗꯨꯒꯅꯦ, ꯑꯗꯨ ꯅꯠꯇꯕꯗ ꯍꯌꯦꯡ ꯑꯉꯥꯡꯁꯦ ꯑꯍꯥꯡꯕ ꯃꯦꯟꯁꯤꯟꯕꯗꯁꯨ ꯑꯗꯨꯝ ꯍꯪꯉꯛꯄ ꯌꯥꯏꯀꯣ꯫ ꯈꯧ ꯑꯅ ꯈꯣ ꯂꯩꯔꯦ, ꯑꯗꯨꯒ ꯗ꯭ꯌꯥꯁ ꯑꯍꯥꯡꯕꯅ ꯄꯤꯔꯝꯃꯒꯅꯦ, ꯑꯗꯩꯗ ꯅꯣꯏꯅ ꯉꯧ ꯂꯣꯟꯁꯨꯝ ꯍꯥꯞꯆꯤꯜꯂꯀꯥꯟꯗ ꯈꯣꯡ ꯑꯅ ꯑꯣꯟꯊꯣꯛꯀꯗꯧꯕ꯫ ꯑꯗꯒꯤ ꯑꯃꯨꯛꯁꯨ ꯆꯞ ꯃꯥꯟꯅꯩꯀꯣ, ꯈꯥꯡꯗꯁꯨ ꯈꯧ ꯑꯥꯇ ꯗ꯭ꯌꯥꯁ ꯑꯅ ꯄꯤꯔꯝꯃꯁꯤ, ꯑꯗꯨꯒ ꯅꯣꯏꯅ ꯉꯧ ꯂꯣꯟꯁꯨꯝ ꯍꯥꯞꯆꯤꯜꯂꯀꯥꯟꯁꯤꯗ ꯈꯥꯡ ꯑꯅ ꯏꯒꯗꯣꯏꯕ꯫ ꯈꯨꯠꯇꯁꯨ ꯑꯗꯨꯝ ꯆꯞ ꯃꯥꯟꯅꯩꯀꯣ ꯑꯉꯥꯡꯁꯦ꯫ ꯈꯧ ꯎꯅꯞ ꯗ꯭ꯌꯥꯁ ꯑꯅ ꯄꯤꯔꯝꯃꯦ ꯈꯜꯂꯁꯤ, ꯃꯁꯤꯗ ꯅꯣꯏꯅ ꯇꯤꯜ ꯂꯣꯟꯁꯨꯝ ꯍꯥꯞꯆꯤꯜꯂꯀꯥꯟꯗ ꯈꯨꯠ ꯑꯅ ꯑꯣꯟꯊꯣꯛꯀꯗꯣꯏꯕ꯫ ꯃꯊꯪꯗ ꯈꯧ ꯎꯅꯞ ꯗ꯭ꯌꯥꯁ ꯌꯦꯅ ꯉꯧ ꯂꯣꯟꯁꯨꯝ ꯑꯅ ꯄꯤꯔꯝꯃꯦ ꯈꯜꯂꯁꯤ, ꯃꯁꯤꯗ ꯅꯣꯏꯅ ꯗꯤꯜ ꯍꯥꯞꯆꯤꯜꯂꯀꯥꯟꯗ ꯈꯨꯗꯦꯡ ꯍꯥꯏꯗꯅ ꯑꯣꯟꯊꯣꯛꯀꯗꯣꯏꯕ꯫ ꯃꯊꯪꯗ ꯗꯤꯜ ꯋꯥꯅ ꯗ꯭ꯌꯥꯁ ꯑꯥꯇ ꯅꯥ ꯂꯣꯟꯁꯨꯝ ꯑꯅ ꯄꯤꯔꯝꯕ ꯃꯇꯝꯗ ꯅꯣꯏꯅ ꯂꯥꯏꯁꯦ ꯍꯥꯞꯆꯤꯜꯂꯀꯥꯟꯗ ꯗꯣꯂꯥꯟ ꯍꯥꯏꯗꯅ ꯑꯣꯟꯊꯣꯛꯀꯗꯧꯕ꯫ ꯃꯊꯪꯗ ꯈꯧ ꯎꯅꯞ ꯀꯣ, ꯈꯨ ꯂꯩꯔꯦ, ꯗ꯭ꯌꯥꯁ ꯑꯅ ꯄꯤꯔꯝꯃꯁꯤ, ꯑꯗꯨꯕꯨ ꯅꯣꯏꯅꯅꯦ ꯉꯧ ꯂꯣꯟꯁꯨꯝ ꯍꯥꯞꯆꯤꯜꯂꯀꯥꯟꯗ ꯈꯨꯡ ꯑꯅ ꯑꯣꯟꯊꯣꯛꯀꯗꯣꯏꯕ꯫ ꯑꯗꯨꯕꯨ ꯑꯉꯥꯡꯗ ꯆꯞ ꯃꯥꯟꯅꯩꯀꯣ, ꯁꯤꯗꯤ ꯍꯌꯦꯡ ꯃꯥꯒꯤ ꯈꯨꯡ ꯑꯅ ꯏꯔꯁꯨ ꯈꯨꯠ ꯑꯅ ꯏꯔꯁꯨ ꯃꯥꯏ ꯆꯥꯅꯕ ꯋꯥꯍꯩ ꯑꯃ ꯍꯦꯛꯇ ꯆꯥꯟꯕꯨ ꯆꯥꯟꯅꯔꯗꯤ ꯑꯔꯊ ꯊꯣꯛꯄ ꯋꯥꯍꯩꯕꯨ ꯑꯣꯏꯔꯒꯗꯤ ꯑꯗꯨꯝ ꯀꯩꯁꯨ ꯀꯥꯏꯗꯦꯀꯣ ꯁꯤꯒꯤꯗꯤ꯫ ꯃꯊꯪꯗ ꯗꯤꯜ ꯎꯅꯞ ꯗꯨ ꯀꯣꯛ ꯑꯥꯇ ꯀꯥ ꯂꯩꯔꯦ, ꯑꯗꯒꯤ ꯗ꯭ꯌꯥꯁ ꯑꯅ ꯄꯤꯔꯝꯃꯦ ꯈꯜꯂꯁꯤ, ꯑꯗꯨꯗ ꯅꯣꯏꯅ ꯅꯥ ꯂꯣꯟꯁꯨꯝ ꯍꯥꯞꯆꯤꯜꯂꯀꯥꯟꯗ ꯗꯨꯀꯥꯟ ꯍꯥꯏꯗꯅ ꯂꯥꯛꯀꯗꯣꯏꯕ꯫ ꯌꯥꯔꯦꯀꯣ ꯑꯉꯥꯡꯖꯥ? ꯃꯊꯪꯗ ꯄꯦꯖ ꯅꯝꯕꯔ 9ꯗ ꯀꯣꯏꯁꯟ ꯅꯝꯕꯔ 2, ꯄꯥꯎ꯫ ꯀꯣ, ꯈꯧ, ꯃꯤꯠ, ꯗꯤꯜ, ꯏ꯫ ꯀ꯭ꯋꯦꯁꯟ ꯅꯝꯕꯔ 3ꯗ ꯕꯅꯥꯟ ꯇꯧꯗꯨꯅ ꯄꯥꯎ ꯍꯥꯏꯕ ꯀꯣ, ꯕꯅꯥꯟ ꯇꯧꯗꯨꯅ ꯄꯥꯎ꯫ ꯃꯁꯤꯒꯤ ꯕꯅꯥꯟ ꯇꯧꯗꯨꯅ ꯄꯥꯕꯁꯦ ꯑꯉꯥꯡꯖꯥ, ꯍꯌꯦꯡ ꯑꯣꯔꯦꯜ ꯇꯦꯁ ꯇꯧꯔꯛꯑꯒꯗꯤ ꯑꯣꯔꯦꯜ ꯇꯦꯁꯇ ꯇꯧꯔꯛꯀꯅꯤ, ꯍꯪꯉꯛꯀꯅꯤꯀꯣ꯫ ꯒ꯭ꯌꯥꯟ ꯇꯥꯕ꯭ꯔꯥ? ꯑꯣꯔꯦꯜ ꯇꯦꯁꯇ ꯍꯪꯉꯛꯀꯅꯤ꯫ ꯑꯗꯨꯒ ꯑꯣꯔꯦꯜ ꯇꯦꯁ ꯇꯧꯗꯕ ꯑꯣꯏꯔꯒꯁꯨ ꯉꯁꯥꯏ ꯍꯥꯏꯈꯤꯕꯗꯣ ꯑꯍꯥꯡꯕ ꯃꯦꯟꯁꯤꯟꯕꯗ ꯑꯗꯨꯝ ꯍꯪꯉꯛꯄ ꯌꯥꯏꯀꯣ꯫ ꯀ꯭ꯋꯦꯁꯟꯒꯤꯗꯤ ꯑꯗꯨꯝ ꯍꯪꯉꯤꯕ ꯃꯑꯣꯡꯗ ꯍꯪꯕ ꯌꯥꯈ꯭ꯔꯦ꯫ ꯑꯍꯥꯡꯕ ꯃꯦꯟꯁꯤꯟꯕꯗ ꯑꯣꯏꯔꯒꯁꯨ, ꯑꯗꯒꯤ ꯌꯥꯝ ꯇꯦꯟꯕ ꯀ꯭ꯋꯦꯁꯟ ꯑꯟꯁꯔꯗ ꯑꯣꯏꯔꯒꯁꯨ, ꯅꯠꯇ꯭ꯔꯒꯁꯨ ꯑꯆꯨꯝꯕ ꯑꯣꯞꯁꯟ ꯄꯥꯎꯈꯨꯝ ꯄꯤꯊꯣꯛꯑꯒ ꯑꯆꯨꯝꯕ ꯑꯃ ꯈꯟꯕꯗꯣ, ꯑꯗꯨꯒꯨꯝꯕꯗ ꯑꯗꯨꯝ ꯍꯪꯉꯛꯑꯒꯁꯨ ꯌꯥꯏꯀꯣ꯫ ꯈꯧ ꯀꯣ, ꯅꯨꯡ ꯈꯪ ꯂꯩꯔꯦ, ꯑꯗꯨꯒ ꯏ ꯍꯥꯞꯆꯤꯜꯂꯀꯥꯟꯗ ꯈꯪꯏ ꯀꯣ꯫ ꯃꯊꯪꯁꯤꯗ ꯈꯧ, ꯅꯨꯡ ꯈꯪ ꯀꯣ, ꯂꯨꯝ ꯍꯥꯞꯆꯤꯜꯂꯦ, ꯑꯗꯨꯒ ꯏ ꯍꯥꯞꯆꯤꯜꯂꯀꯥꯟꯗꯅ ꯀꯩ ꯂꯥꯛꯑꯦ? ꯁꯤꯅ ꯈꯪꯉꯤ, ꯁꯤꯅ ꯈꯪꯏ꯫ ꯒ꯭ꯌꯥꯟ ꯇꯥꯕ꯭ꯔꯥ? ꯈꯪꯉꯤ, ꯈꯪꯏ꯫ ꯒ꯭ꯌꯥꯟ ꯇꯥꯕ꯭ꯔꯥ? ꯒ꯭ꯌꯥꯟ ꯇꯥꯏꯀꯣ? ꯑꯍꯥꯟꯕꯒꯤꯁꯤꯅ ꯏꯆꯝ ꯆꯝꯅ ꯃꯤꯅꯒ ꯑꯩꯈꯣꯏꯗ ꯈꯪꯍꯟꯕꯗꯣ, ꯑꯗꯨꯕꯨꯅ ꯈꯪꯉꯤ꯫ ꯅꯪ ꯒ꯭ꯌꯥꯟ ꯇꯥꯕ꯭ꯔꯥ? ꯅꯠꯇ꯭ꯔꯁꯨ, ꯒ꯭ꯌꯥꯟ ꯇꯥꯕ꯭ꯔꯥ? ꯑꯀꯣꯟꯕꯒꯤꯅ ꯈꯪꯉꯤ꯫ ꯀꯔꯤꯒꯨꯝꯕ ꯑꯃꯒꯤ ꯃꯔꯝꯗ ꯃꯃꯨꯠ ꯇꯥꯅ ꯐꯖꯅ ꯈꯪꯕ ꯍꯩꯕꯗꯣ, ꯑꯗꯨꯕꯨꯅ ꯈꯪꯉꯤ꯫ ꯁꯤꯅ ꯈꯪꯉꯤ, ꯈꯪꯉꯤ꯫ ꯒ꯭ꯌꯥꯟ ꯇꯥꯏꯀꯣ? ꯑꯍꯥꯟꯕꯒꯤ ꯈꯪꯉꯤꯁꯤꯅ, ꯑꯍꯥꯟꯕꯒꯤ ꯈꯧ ꯅꯨꯡ ꯏꯁꯤꯅ ꯌꯥꯡꯅ ꯀꯣ, ꯈꯪꯕ, ꯊꯨꯀꯠꯄ, ꯄꯥꯈꯠꯄꯗꯣ ꯑꯗ ꯁꯤꯖꯤꯟꯅꯒꯗꯣꯏꯕ꯫ ꯑꯀꯣꯟꯕꯒꯤ ꯂꯨꯝ ꯌꯥꯎꯔꯛꯄꯁꯤꯅ ꯀꯣ, ꯀꯔꯤꯒꯨꯝꯕ ꯑꯃꯒꯤ ꯃꯔꯝꯗ ꯈꯪꯕꯗꯣ ꯑꯗꯨ ꯑꯣꯏꯒꯗꯣꯏꯕ꯫ ꯈꯪꯉꯤ, ꯈꯪꯉꯤ꯫ ꯃꯊꯪꯗ ꯃꯤꯠ ꯑꯥꯠꯇ ꯃꯥ ꯂꯩꯔꯦꯀꯣ, ꯑꯗꯩꯗ ꯉꯧ ꯂꯣꯟꯁꯨꯝ ꯍꯥꯞꯆꯤꯜꯂꯀꯥꯟꯗ ꯃꯥꯡ ꯂꯩꯔꯦ, ꯑꯗꯨꯒ ꯏ ꯍꯥꯞꯆꯤꯜꯂꯀꯥꯟꯗ ꯃꯥꯡꯉꯤ ꯀꯣ, ꯃꯥꯡꯉꯤ꯫ ꯃꯊꯪꯗ ꯃꯤꯠ ꯑꯥꯠꯇ ꯀꯣ, ꯂꯨꯝ ꯂꯩꯔꯦ, ꯑꯗꯨꯒ ꯉꯧ ꯂꯣꯟꯁꯨꯝ ꯏ ꯍꯥꯞꯆꯤꯜꯂꯀꯥꯟꯗꯅ ꯃꯥꯡꯉꯤ ꯀꯣ꯫ ꯁꯤꯅ ꯃꯤꯠ ꯑꯥꯠꯇ ꯉꯧ ꯂꯣꯟꯁꯨꯝ ꯏ ꯑꯃ ꯂꯩꯔꯦ, ꯑꯃꯅ ꯂꯨꯝ ꯌꯥꯎꯕ ꯑꯃ ꯂꯩꯔꯦꯀꯣ꯫ ꯂꯨꯝ ꯃꯥꯡꯉꯤ ꯀꯣ, ꯃꯥꯡꯉꯤ, ꯃꯥꯡꯉꯤ ꯀꯣ꯫ ꯑꯍꯥꯟꯕꯒꯤ ꯃꯥꯡꯉꯤꯁꯤꯅꯀꯣ, ꯑꯩꯈꯣꯏꯒꯤ ꯀꯔꯤꯒꯨꯝꯕ ꯑꯃꯣꯠ ꯑꯀꯥꯏ ꯄꯥꯏꯔꯨꯔꯒ, ꯒ꯭ꯌꯥꯟ ꯇꯥꯕ꯭ꯔꯥ, ꯈꯨꯠꯁꯥ ꯍꯥꯝꯗꯣꯛꯇꯕꯒꯤ ꯃꯥꯡꯕ ꯃꯣꯠꯄꯗꯨꯕꯨꯅꯤꯀꯣ ꯃꯥꯡꯉꯤ꯫ ꯑꯗꯨꯒ ꯑꯀꯣꯟꯕꯒꯤꯅ ꯃꯥꯡꯉꯤ, ꯄꯣꯠ ꯆꯩ ꯃꯥꯡꯕꯗꯣ, ꯒ꯭ꯌꯥꯟ ꯇꯥꯕ꯭ꯔꯥ? ꯄꯣꯠ ꯆꯩ ꯃꯥꯡꯕ ꯑꯔꯨꯝꯕꯗ ꯁꯤꯖꯤꯟꯅꯔꯛꯀꯗꯣꯏꯕ꯫ ꯃꯊꯪꯗ ꯗꯤꯜ ꯎꯅꯞ ꯗꯨ, ꯀꯣꯛ ꯑꯥꯇꯞ, ꯅꯥ ꯂꯣꯟꯁꯨꯝ ꯀꯥꯟ, ꯗꯨꯀꯥꯟ꯫ ꯃꯀꯣꯛꯇ ꯌꯥꯎꯈ꯭ꯔꯦꯀꯣ ꯑꯉꯥꯡꯖꯥ, ꯃꯀꯣꯛꯇꯁꯨ ꯌꯥꯎꯈ꯭ꯔꯦ꯫ ꯃꯀꯣꯛꯇ ꯌꯥꯎꯈꯤꯕꯁꯤꯡꯁꯤꯗꯤ ꯑꯗꯨꯝ ꯍꯟꯖꯟ ꯍꯟꯖꯟꯅ ꯍꯥꯏꯔꯔꯣꯏꯒꯦ, ꯑꯃꯨꯛꯃꯨꯛꯇꯪ ꯑꯗꯨꯝ ꯍꯥꯏꯔꯒ ꯇꯣꯛꯑꯒꯦꯀꯣ꯫ ꯃꯊꯪꯗ ꯏ, ꯏ, ꯈꯣꯡ, ꯈꯧ ꯑꯅꯞ ꯉꯧ ꯂꯣꯟꯁꯨꯝ ꯈꯣꯡ, ꯏꯈꯣꯡ꯫ ꯉꯁꯥꯏ ꯈꯣꯡ ꯂꯩꯈ꯭ꯔꯦ, ꯒ꯭ꯌꯥꯟ ꯇꯥꯔꯦꯀꯣ? ꯈꯣꯡ ꯂꯩꯈꯤꯕꯁꯤꯗꯩꯗ ꯏ ꯍꯥꯞꯆꯤꯜꯂꯀꯥꯟꯁꯤꯗꯩꯗ ꯏꯈꯣꯡ ꯍꯥꯏꯗꯅ ꯂꯥꯛꯀꯗꯣꯏꯕ꯫ ꯃꯊꯪꯗ ꯏ, ꯏ ꯀꯣ, ꯏ, ꯏ, ꯀꯥꯏ, ꯀꯣꯛ ꯑꯥꯇꯞ ꯏ, ꯀꯥꯏ, ꯏꯀꯥꯏ ꯍꯥꯏꯅ ꯂꯥꯛꯀꯗꯣꯏꯕ꯫ ꯒ꯭ꯌꯥꯟ ꯇꯥꯔꯦꯀꯣ ꯑꯉꯥꯡꯖꯥ? ꯈꯪꯉꯤ, ꯈꯪꯉꯤ, ꯃꯥꯡꯉꯤ, ꯃꯥꯡꯉꯤ, ꯗꯨꯀꯥꯟ, ꯏꯈꯣꯡ, ꯏꯀꯥꯏ ꯍꯥꯏꯔꯤꯕꯁꯤꯡꯁꯦ꯫ ꯃꯊꯪ ꯀꯣꯏꯁꯟ ꯅꯝꯕꯔ 4ꯗ ꯌꯦꯠ ꯊꯪꯕꯒ ꯑꯣꯏ ꯊꯪꯕꯒ ꯄꯨꯟꯁꯤꯟꯅꯔꯒ ꯁꯦꯝꯕ ꯋꯥꯍꯩꯁꯤꯡ ꯑꯗꯨ ꯅꯁꯥ ꯅꯁꯥꯒꯤ ꯕꯣꯏꯗ ꯏꯌꯨ ꯍꯥꯏꯕ꯫ ꯒ꯭ꯌꯥꯟ ꯇꯥꯏꯀꯣ? ꯌꯦꯠ ꯊꯪꯕꯒ ꯑꯣꯏ ꯊꯪꯕꯒ ꯄꯨꯟꯁꯤꯟꯅꯔꯒ ꯁꯦꯝꯕ ꯋꯥꯍꯩꯁꯤꯡ ꯑꯗꯨ ꯅꯁꯥ ꯅꯁꯥꯒꯤ ꯕꯣꯏꯗ ꯏꯌꯨ ꯍꯥꯏꯕ꯫ ꯁꯤꯗꯩꯁꯤꯗꯩꯗ ꯌꯦꯠ ꯊꯪꯕ ꯍꯥꯏꯔꯒꯅ ꯑꯍꯥꯟꯕꯒꯤ ꯕꯣꯛꯁꯁꯤꯗꯩꯗꯅ ꯅꯨ, ꯅꯥ ꯎꯅꯞ ꯅꯨ ꯍꯥꯏꯔꯤꯕ ꯋꯥꯍꯩꯁꯦ ꯇꯥꯔꯦ꯫ ꯑꯗꯨꯒ ꯃꯊꯪꯒꯤ ꯕꯣꯛꯁꯇꯅ ꯏ ꯍꯥꯏꯔꯤꯕ ꯋꯥꯍꯩ ꯃꯌꯦꯛꯁꯦ, ꯂꯣꯟꯁꯨꯝ ꯃꯌꯦꯛꯁꯦ ꯇꯥꯔꯦ꯫ ꯃꯌꯦꯛ ꯌꯦꯠ ꯊꯪꯕ ꯍꯥꯏꯔꯒꯅ, ꯑꯗꯨꯒ ꯑꯣꯏ ꯊꯪꯕ ꯍꯥꯏꯔꯒꯅ ꯀꯣ, ꯈꯧ ꯅꯥ ꯂꯣꯟꯁꯨꯝ ꯒꯣ, ꯈꯟꯒ꯫ ꯃꯊꯪꯗ ꯈꯧ ꯑꯥꯇꯞ ꯉꯧ ꯂꯣꯟꯁꯨꯝ ꯒꯣ, ꯈꯥꯡꯒ꯫ ꯂꯥꯏ ꯑꯥꯇꯞ ꯉꯧ ꯂꯣꯟꯁꯨꯝ ꯒꯣꯛ, ꯂꯥꯡꯒ꯫ ꯀꯣ, ꯃꯊꯪꯗ ꯃꯤꯠ ꯀꯣꯛ ꯂꯣꯟꯁꯨꯝ ꯃꯛ, ꯈꯧ ꯑꯥꯇꯞ ꯀꯣꯛ ꯂꯣꯟꯁꯨꯝ ꯈꯥꯛ, ꯃꯤꯠ ꯑꯥꯇꯞ ꯉꯧ ꯂꯣꯟꯁꯨꯝ ꯃꯥꯡ꯫ ꯀꯣ, ꯍꯥꯏꯔꯤꯕ ꯋꯥꯍꯩꯁꯤꯡꯁꯦ, ꯒ꯭ꯌꯥꯟ ꯇꯥꯕ꯭ꯔꯥ? ꯍꯥꯏꯔꯤꯕ ꯋꯥꯍꯩꯁꯤꯡꯁꯦ ꯍꯥꯏꯕꯗꯤ ꯌꯦꯠ ꯊꯪꯕꯒ, ꯌꯦꯠ ꯊꯪꯕꯒꯤ ꯅꯨꯁꯤꯅ ꯑꯍꯥꯟꯕꯒꯤ ꯕꯣꯛꯁꯁꯤꯒꯤ, ꯑꯗꯨꯒ ꯑꯅꯤꯁꯨꯕꯒꯤ ꯕꯣꯛꯁꯀꯤꯅ ꯏ, ꯑꯗꯨꯒ ꯑꯣꯏ ꯊꯪꯕꯒꯤ ꯑꯍꯥꯟꯕꯒꯤ ꯕꯣꯛꯁꯀꯤꯅ ꯈꯥꯡꯒ ꯂꯥꯡꯒ, ꯑꯅꯤꯁꯨꯕꯒꯤ ꯕꯣꯛꯁꯀꯤꯅ ꯃꯛ, ꯈꯥꯛ, ꯃꯥꯡ ꯍꯥꯏꯔꯤꯕꯀꯣ, ꯌꯦꯠ ꯊꯪꯕꯒꯤ ꯋꯥꯍꯩꯁꯤꯒ ꯑꯣꯏ ꯊꯪꯕꯒꯤ ꯋꯥꯍꯩꯁꯤꯒ ꯄꯨꯟꯁꯤꯟꯅꯔꯒ ꯁꯦꯝꯕ ꯋꯥꯍꯩꯁꯤꯡ ꯑꯗꯨ ꯅꯁꯥ ꯅꯁꯥꯒꯤ ꯕꯣꯏꯗ ꯏꯌꯨ ꯍꯥꯏꯕꯗꯨꯗꯤ ꯑꯉꯥꯡꯁꯦ ꯍꯥꯏꯔꯛꯑꯒꯦꯀꯣ꯫ ꯑꯍꯥꯟꯕꯒꯤ ꯈꯟꯒꯁꯤꯗꯩꯗ ꯅꯨ ꯍꯥꯞꯆꯤꯜꯂꯒꯅ ꯈꯟꯒꯅꯨ꯫ ꯃꯊꯪꯒꯤ ꯈꯥꯡꯒꯁꯤꯗꯩꯗ ꯅꯨ ꯍꯥꯞꯆꯤꯜꯂꯒꯅ ꯈꯥꯡꯒꯅꯨ꯫ ꯂꯥꯡꯒꯁꯤꯗꯩꯗ ꯅꯨ ꯍꯥꯞꯆꯤꯜꯂꯒꯅ ꯂꯥꯡꯒꯅꯨ꯫ ꯃꯛꯁꯤꯗꯩꯗ ꯏ ꯍꯥꯞꯆꯤꯜꯂꯒꯅ ꯃꯛꯏ꯫ ꯈꯥꯛꯁꯤꯗꯩꯗ ꯏ ꯍꯥꯞꯆꯤꯜꯂꯒꯅ ꯈꯥꯛꯏ꯫ ꯃꯥꯡꯁꯤꯗꯩꯗ ꯏ ꯍꯥꯞꯆꯤꯜꯂꯒꯅ ꯃꯥꯡꯉꯤ ꯍꯥꯏꯅ ꯂꯥꯛꯀꯗꯣꯏꯕ꯫ ꯀꯩꯅꯣꯀꯣ, ꯃꯊꯪ ꯀꯣꯏꯁꯟ ꯅꯝꯕꯔ 5ꯇ, ꯀꯥꯈꯜ ꯃꯅꯨꯡꯗꯒꯤ ꯂꯧꯅꯤꯡꯕ ꯂꯧꯔꯒ ꯈꯧ, ꯃꯤ, ꯏꯅ ꯍꯧꯕ ꯋꯥꯍꯩ ꯑꯃꯃꯝ ꯏꯌꯣꯌꯦ꯫ ꯑꯃꯨꯛꯀ ꯍꯥꯏꯔꯛꯀꯦꯀꯣ꯫ ꯀꯥꯈꯜ ꯃꯅꯨꯡꯗꯒꯤ ꯂꯧꯅꯤꯡꯕ ꯂꯧꯔꯒ, ꯀꯥꯈꯜ ꯃꯅꯨꯡꯗ ꯄꯤꯔꯤꯁꯦ ꯅꯨꯡꯅꯦ, ꯂꯥꯏꯅꯦ, ꯌꯦꯅꯞꯅꯦ ꯀꯣ, ꯃꯌꯦꯛ ꯑꯍꯨꯝ ꯄꯤꯔꯦ꯫ ꯑꯃꯨꯛꯀ ꯍꯥꯏꯔꯛꯀꯦ, ꯅꯨꯡꯅꯦ, ꯂꯥꯏꯅꯦ, ꯌꯦꯅꯞꯅꯦ ꯍꯥꯏꯔꯤꯕ ꯃꯌꯦꯛ ꯑꯍꯨꯝꯁꯦ ꯀꯥꯈꯜ ꯃꯅꯨꯡꯁꯤꯗ ꯄꯤꯔꯦ꯫ ꯀꯥꯈꯜ ꯃꯅꯨꯡꯗꯒꯤ ꯂꯧꯅꯤꯡꯕ ꯂꯧꯔꯒ ꯈꯧ ꯍꯥꯏꯔꯤꯕ ꯃꯌꯦꯛꯁꯤꯅꯦ, ꯃꯤꯠ ꯍꯥꯏꯔꯤꯕ ꯃꯌꯦꯛꯁꯤꯅꯦ, ꯏ ꯍꯥꯏꯔꯤꯕ ꯃꯌꯦꯛꯁꯤꯅꯦ ꯀꯣ, ꯅꯥ ꯍꯥꯏꯔꯤꯕ ꯃꯌꯦꯛꯁꯤꯅꯦ ꯀꯣ, ꯍꯥꯏꯕꯗꯤ ꯈꯧ, ꯃꯤꯠ, ꯏ, ꯅꯥꯅ, ꯈꯧ, ꯃꯤꯠ, ꯏꯅ ꯀꯣ, ꯏꯅ, ꯅꯥ ꯌꯥꯎꯗꯦꯀꯣ ꯑꯉꯥꯡꯖꯥ꯫ ꯈꯧ, ꯃꯤꯠ, ꯏꯅ ꯍꯧꯕ ꯋꯥꯍꯩ ꯑꯃꯃꯝ ꯏꯌꯨ ꯍꯥꯏꯕ꯫ ꯈꯧꯒꯤꯗꯤ ꯀꯩ ꯂꯩꯔꯦ? ꯈꯧꯅꯨꯡ ꯀꯣ, ꯈꯪ ꯂꯩꯔꯦ꯫ ꯒ꯭ꯌꯥꯟ ꯇꯥꯏꯀꯣ? ꯑꯗꯨꯒ ꯂꯦ, ꯂꯥ ꯌꯦꯅꯞ ꯂꯦ, ꯈꯪꯂꯦ꯫ ꯃꯊꯪꯗ ꯃꯤꯠ ꯅꯨꯡ ꯃꯪ ꯂꯦ, ꯂꯥ ꯌꯦꯅꯞ ꯂꯦ꯫ ꯃꯊꯪꯗ ꯏ ꯅꯨꯡ ꯏꯪ ꯂꯦ, ꯂꯥ ꯌꯦꯅꯞ ꯂꯦ꯫ ꯁꯨꯃꯥꯏꯅ ꯏꯒꯗꯧꯕ꯫ ꯒ꯭ꯌꯥꯟ ꯇꯥꯔꯦꯀꯣ ꯑꯉꯥꯡꯁꯦ? ꯀꯣꯏꯁꯟꯁꯦ ꯀꯥꯈꯜ ꯃꯅꯨꯡꯗꯒꯤ ꯂꯧꯅꯤꯡꯕ ꯂꯧꯔꯒ ꯈꯧ, ꯃꯤꯠ, ꯏꯅ ꯍꯧꯕ ꯋꯥꯍꯩ ꯑꯃꯃꯝ ꯏꯌꯨ ꯍꯥꯏꯕ꯫ ꯒ꯭ꯌꯥꯟ ꯇꯥꯔꯦꯀꯣ, ꯑꯉꯥꯡꯖꯥ? ꯃꯊꯪꯒꯤ ꯃꯔꯤꯁꯨꯕ ꯄꯔꯥꯗ ꯌꯦꯡꯉꯁꯤꯀꯣ꯫ ꯃꯔꯤꯁꯨꯕ ꯄꯔꯥꯗꯅ ꯐꯝꯅꯦ, ꯖꯤꯜꯅꯦ, ꯁꯝꯅꯦ, ꯇꯤꯜꯅꯦ, ꯊꯧꯅꯦ꯫ ꯀꯣ, ꯃꯤꯠ ꯃ ꯅꯤ ꯅꯥ ꯏꯅꯞ ꯅꯤ, ꯃꯅꯤ ꯅ ꯅꯥ, ꯃꯅꯤꯅ꯫ ꯃꯥꯏ, ꯃꯤꯠ ꯑꯥꯇꯞ ꯏ, ꯃꯥꯏ꯫ ꯃꯤꯠ, ꯃꯤꯠ ꯏꯅꯞ ꯇꯤꯜ ꯂꯣꯟꯁꯨꯝ ꯃꯤꯠ꯫ ꯁꯦꯡꯅ, ꯁꯝ ꯌꯦꯅꯞ ꯉꯧ ꯂꯣꯟꯁꯨꯝ ꯁꯦꯡ, ꯅ ꯅꯥ, ꯁꯦꯡꯅ ꯇꯥꯊꯣꯛꯂꯤ꯫ ꯇꯤꯜ ꯑꯥꯇꯞ ꯇꯥ, ꯊꯣꯛ, ꯊꯧ ꯋꯥꯅ ꯀꯣꯛ ꯂꯣꯟꯁꯨꯝ ꯊꯣꯛ, ꯇꯥꯊꯣꯛꯂꯤ꯫ ꯂꯥ ꯏꯅꯞ ꯂꯤ꯫ ꯃꯅꯤꯅ ꯃꯥꯏ ꯃꯤꯠ ꯁꯦꯡꯅ ꯇꯥꯊꯣꯛꯂꯤ ꯍꯥꯏꯕ ꯋꯥꯍꯩ ꯄꯔꯦꯡ ꯑꯃ ꯂꯩꯔꯦꯀꯣ, ꯑꯉꯥꯡꯖꯥ꯫ ꯑꯗꯨꯅ ꯌꯦꯡꯉꯁꯤ, ꯅꯩꯅꯕꯗ ꯑꯗꯨꯝ ꯉꯁꯥꯏꯒꯤꯗꯨꯒ ꯆꯞ ꯃꯥꯟꯅꯩꯀꯣ, ꯑꯉꯥꯡꯖꯥ꯫ ꯃꯈꯥꯗ ꯌꯦꯛꯂꯤꯕ ꯂꯥꯏꯁꯤꯡ ꯑꯁꯤꯒꯤ ꯃꯃꯤꯡ ꯕꯅꯥꯟ ꯇꯧꯗꯨꯅ ꯄꯥꯎ ꯍꯥꯏꯕ ꯍꯌꯦꯡ ꯄꯩꯈꯥꯗꯗꯤ ꯍꯥꯏꯈ꯭ꯔꯦꯀꯣ꯫ ꯑꯣꯡꯂꯤ ꯄꯤꯛꯆꯔꯁꯦ ꯈꯛꯇꯪ ꯄꯤꯔꯝꯃꯅꯤ, ꯑꯗꯨꯒ ꯃꯃꯤꯡ ꯊꯣꯜꯂꯨ ꯍꯥꯏꯗꯅ ꯄꯤꯒꯗꯣꯏꯕ꯫ ꯍꯨꯏ, ꯍꯧꯗꯣꯡ, ꯁꯒꯣꯜ, ꯍꯥꯃꯦꯡ, ꯁꯟ, ꯁꯥꯃꯨ ꯍꯥꯏꯔꯤꯕ ꯀꯣ, ꯌꯨꯝꯗ ꯌꯣꯛꯄ ꯁꯥ ꯑꯃꯗꯤ ꯂꯝꯗ ꯂꯩꯕ ꯁꯥꯁꯤꯡꯁꯤꯗꯤ ꯁꯥꯔꯅ ꯃꯃꯥꯡꯒꯤ ꯀ꯭ꯂꯥꯁꯇ ꯌꯨꯝꯗ ꯌꯣꯛꯄ ꯁꯥ ꯑꯃꯗꯤ ꯂꯝꯗ ꯂꯩꯕ ꯁꯥ ꯍꯥꯏꯗꯅ ꯄꯤꯈ꯭ꯔꯕꯅꯤꯅ, ꯁꯤꯁꯤꯃꯗꯤ ꯕꯅꯥꯟ ꯇꯧꯗ꯭ꯔꯒꯁꯨ ꯌꯥꯔꯦꯀꯣ, ꯑꯉꯥꯡꯖꯥ꯫ ꯑꯗꯨꯅ ꯃꯊꯪ ꯀꯣꯏꯁꯟ ꯅꯝꯕꯔ 2ꯗ, ꯑꯋꯥꯠꯄ ꯃꯌꯦꯛ ꯍꯥꯞꯆꯤꯟꯗꯨꯅ ꯑꯔꯊ ꯊꯣꯛꯄ ꯋꯥꯍꯩ ꯑꯣꯏꯅ ꯏꯌꯨ ꯍꯥꯏꯕ꯫ ꯀꯩꯅꯣꯀꯣ, ꯀꯣꯏꯁꯟ ꯅꯝꯕꯔ 2ꯗ ꯑꯋꯥꯠꯄ ꯃꯌꯦꯛ ꯍꯥꯞꯆꯤꯟꯗꯨꯅ ꯑꯔꯊ ꯊꯣꯛꯄ ꯋꯥꯍꯩ ꯑꯣꯏꯅ ꯏꯌꯨ ꯍꯥꯏꯕ꯫ ꯒ꯭ꯌꯥꯟ ꯇꯥꯏꯀꯣ? ꯑꯗꯨꯅ ꯁꯤꯗꯩꯁꯤꯗꯩꯗ ꯐꯝ ꯅꯨꯡ ꯗ꯭ꯌꯥꯁ ꯅꯥ ꯏꯅꯞ, ꯖꯤꯜ ꯑꯥꯇꯞ ꯗ꯭ꯌꯥꯁ, ꯁꯝ ꯅꯨꯡ ꯗ꯭ꯌꯥꯁ, ꯇꯤꯜ ꯁꯧꯅꯞ ꯗ꯭ꯌꯥꯁ ꯏ, ꯊꯧ ꯌꯦꯅ ꯀꯣꯛꯂꯣꯟ ꯁꯨꯝ ꯏ, ꯊꯧ ꯌꯦꯅ ꯀꯣꯛꯂꯣꯟ ꯁꯨꯝ ꯗ꯭ꯌꯥꯁ ꯍꯥꯏꯗꯅ ꯄꯤꯔꯦꯀꯣ꯫ ꯁꯤꯗꯤ ꯑꯉꯥꯡꯁꯦ ꯑꯗꯨꯝ ꯅꯣꯏꯅꯅꯦ ꯍꯌꯦꯡ ꯄꯩꯈꯥꯗ ꯑꯥꯔꯊ ꯊꯣꯛꯄ ꯀꯣ, ꯑꯥꯔꯊꯕꯨ ꯊꯣꯛꯑꯒꯗꯤꯅꯦ ꯃꯦꯟꯅꯤꯡꯕ ꯋꯥꯍꯩ ꯑꯗꯨꯝ ꯃꯦꯜꯂꯛꯄ ꯍꯥꯏꯔꯛꯄ ꯌꯥꯏꯀꯣ꯫ ꯑꯥꯔꯊꯕꯨ ꯊꯣꯛꯑꯒꯗꯤ ꯃꯦꯟꯅꯤꯡꯕ ꯀꯣ, ꯑꯦꯅꯤ ꯃꯦꯟꯅꯤꯡꯕ ꯆꯩꯇꯞ ꯃꯌꯦꯛ ꯑꯣꯏꯒꯦꯔꯥ, ꯂꯣꯟꯁꯨꯝ ꯃꯌꯦꯛ ꯑꯣꯏꯒꯦꯔꯥ, ꯃꯄꯨꯡ ꯃꯌꯦꯛ ꯑꯣꯏꯒꯦꯔꯥ, ꯑꯥꯔꯊꯕꯨ ꯊꯣꯛꯑꯒꯗꯤ ꯀꯣ, ꯑꯥꯔꯊꯕꯨ ꯊꯣꯛꯑꯕ ꯑꯥꯔꯊ ꯊꯣꯛꯄ ꯋꯥꯍꯩꯕꯨ ꯑꯣꯏꯔꯒꯗꯤ ꯅꯣꯏꯅ ꯃꯦꯟꯅꯤꯡꯕ ꯑꯗꯨꯝ ꯋꯥꯍꯩ ꯃꯦꯜꯂꯛꯄ ꯌꯥꯏꯑꯕ ꯃꯌꯦꯛꯇꯣ ꯀꯣ꯫ ꯑꯗꯨꯅ ꯑꯍꯥꯟꯕꯒꯤ ꯐꯝ ꯅꯨꯡ ꯐꯪ, ꯁꯤꯗꯩꯗ ꯒꯣꯛ ꯍꯥꯞꯆꯤꯜꯂꯀꯥꯟꯁꯤꯗ ꯐꯪꯒꯅꯤ ꯑꯣꯟꯊꯣꯛꯑꯦꯀꯣ꯫ ꯒꯣꯛ ꯍꯥꯞꯆꯤꯜꯂꯀꯥꯟꯁꯤꯗ ꯐꯪꯒꯅꯤ꯫ ꯒ꯭ꯌꯥꯟ ꯇꯥꯔꯦꯀꯣ? ꯑꯅꯤꯁꯨꯕꯒꯤꯅ ꯖꯤꯜ ꯑꯥ ꯇꯞ ꯂꯩꯔꯦꯀꯣ꯫ ꯁꯤꯗꯩꯗ ꯃꯤꯠ ꯂꯣꯟꯁꯨꯝ ꯍꯥꯞꯆꯤꯜꯂꯀꯥꯟꯁꯤꯗ ꯖꯥꯝ ꯑꯣꯟꯊꯣꯛꯄ ꯌꯥꯔꯦꯀꯣ꯫ ꯃꯊꯪꯗ ꯁꯝ ꯅꯨꯡ ꯁꯪ ꯂꯩꯔꯦ꯫ ꯁꯤꯗꯩꯗ ꯏ ꯍꯥꯞꯆꯤꯜꯂꯀꯥꯟꯁꯤꯗ ꯁꯪꯏ ꯑꯣꯟꯊꯣꯛꯄ ꯌꯥꯔꯦ꯫ ꯃꯊꯪꯗ ꯇꯤꯜ ꯁꯧꯅ ꯇꯧ, ꯗ꯭ꯌꯥꯁ ꯂꯩꯔꯦꯀꯣ, ꯏ ꯀꯣ꯫ ꯁꯤꯗꯩꯗꯅ ꯇꯤꯜ ꯁꯧꯅ ꯇꯧ ꯀꯣ, ꯔꯛ, ꯔꯥꯏ ꯀꯣꯛ ꯂꯣꯟꯁꯨꯝ ꯔꯛ, ꯇꯧꯔꯛ ꯍꯥꯞꯆꯤꯜꯂꯀꯥꯟꯗ ꯏ, ꯏ ꯇꯧꯔꯛꯏ꯫ ꯃꯊꯪꯗ ꯊꯧ ꯌꯦꯅ ꯀꯣꯛ ꯂꯣꯟꯁꯨꯝ ꯊꯦꯛ, ꯏ ꯍꯥꯞꯆꯤꯜꯂꯀꯥꯟꯁꯤꯗ ꯊꯦꯛꯏ ꯑꯣꯟꯊꯣꯛꯄ ꯌꯥꯏꯀꯣ ꯑꯉꯥꯡꯁꯥ꯫ ꯁꯥꯔꯅ ꯍꯥꯏꯔꯤꯕ ꯃꯌꯦꯛꯁꯤꯡꯁꯦ ꯅꯠꯇ꯭ꯔꯒꯁꯨ ꯅꯣꯏꯅ ꯍꯥꯞꯅꯤꯡꯕ ꯋꯥꯍꯩ ꯍꯥꯞꯄꯒ ꯑꯥꯔꯊꯕꯨ ꯊꯣꯛꯑꯒꯗꯤ ꯑꯗꯨꯝ ꯏꯔꯧꯀꯣ ꯑꯉꯥꯡꯁꯥ, ꯀꯩꯁꯨ ꯀꯥꯏꯗꯦꯀꯣ꯫ ꯃꯊꯪ ꯀꯣꯏꯁꯟ ꯅꯝꯕꯔ 3ꯗ, ꯑꯆꯥꯕ ꯋꯥꯍꯩ ꯈꯜꯂꯒ ꯑꯍꯥꯡꯕꯁꯤꯡ ꯃꯦꯟꯁꯤꯟꯗꯨꯅ ꯄꯤꯔꯤꯕꯁꯤꯡ ꯑꯁꯤ ꯃꯄꯨꯡ ꯐꯥꯕ ꯋꯥꯍꯩ ꯄꯔꯦꯡ ꯑꯣꯏꯍꯜꯂꯨ, ꯑꯗꯨꯒ ꯅꯁꯥꯒꯤ ꯕꯣꯏꯗ ꯏꯌꯨ ꯍꯥꯏꯕ꯫ ꯑꯃꯨꯛꯀ ꯍꯥꯏꯔꯛꯀꯦꯀꯣ꯫ ꯑꯆꯥꯕ ꯍꯥꯏꯕꯗꯤ ꯆꯥꯅꯕ ꯋꯥꯍꯩ ꯈꯜꯂꯒ ꯑꯍꯥꯡꯕꯁꯤꯡ ꯃꯦꯟꯁꯤꯟꯗꯨꯅ ꯄꯤꯔꯤꯕꯁꯤꯡ ꯑꯁꯤ ꯃꯄꯨꯡ ꯐꯥꯕ ꯋꯥꯍꯩ ꯄꯔꯦꯡ ꯑꯣꯏꯍꯜꯂꯨ, ꯑꯗꯨꯒ ꯅꯁꯥꯒꯤ ꯕꯣꯏꯗ ꯑꯃꯨꯛ ꯏꯊꯣꯛꯎ ꯍꯥꯏꯕ꯫ ꯁꯥꯔꯅ ꯐꯤꯜ ꯏꯟ ꯗ ꯕ꯭ꯂꯦꯡꯗ ꯍꯪꯉꯛꯀꯅꯤ ꯍꯥꯏꯕꯗꯨꯅꯤꯀꯣ꯫ ꯃꯦꯟꯒꯗꯧꯔꯤꯕꯗꯤ ꯌꯥꯝꯃꯤ, ꯁꯥꯏ, ꯊꯧꯗꯦ, ꯁꯤꯡꯉꯤ, ꯈꯪꯗꯦ꯫ ꯑꯗꯨꯅ ꯌꯦꯡꯉꯁꯤꯀꯣ ꯆꯥꯅꯕ꯫ ꯊꯥꯡ ꯑꯗꯨ ꯗ꯭ꯌꯥꯁ ꯀꯔꯝꯕ ꯇꯧꯔꯦ? ꯊꯧꯗꯦ ꯆꯥꯅꯔꯦꯀꯣ꯫ ꯐꯛ ꯑꯗꯨ ꯃꯃꯜ ꯗ꯭ꯌꯥꯁ ꯁꯤꯅ ꯀꯔꯝꯕ ꯆꯥꯅꯔꯦ? ꯌꯥꯝꯃꯦ꯫ ꯒ꯭ꯌꯥꯟ ꯇꯥꯔꯦꯀꯣ ꯑꯉꯥꯡꯁꯥ? ꯑꯗꯨꯅ ꯁꯨꯃꯥꯏꯅ ꯍꯌꯦꯡ ꯑꯗꯨꯝ ꯁꯤꯒꯨꯝꯕ ꯐꯤꯜ ꯏꯟ ꯗ ꯕ꯭ꯂꯦꯡ ꯑꯍꯥꯡꯕ ꯃꯦꯟꯁꯤꯟꯕꯗꯁꯨ ꯑꯗꯨꯝ ꯍꯪꯉꯛꯀꯅꯤꯀꯣ꯫ ꯊꯥꯡ ꯑꯗꯨ ꯊꯧꯗꯦ, ꯐꯛ ꯑꯗꯨ ꯃꯃꯜ ꯌꯥꯝꯃꯤ꯫ ꯒ꯭ꯌꯥꯟ ꯇꯥꯏꯀꯣ? ꯑꯗꯨ ꯅꯣꯏꯅ ꯈꯪꯗꯦ ꯍꯥꯏꯒꯦꯔꯥ, ꯒ꯭ꯌꯥꯟ ꯇꯥꯏꯀꯣ? ꯑꯗꯩ ꯊꯥꯡ ꯑꯗꯨ ꯁꯥꯏ ꯍꯥꯏꯒꯦꯔꯥ, ꯑꯗꯨ ꯅꯣꯏꯅꯅꯦ, ꯍꯥꯞꯅꯤꯡꯕ ꯆꯥꯅꯕ ꯋꯥꯍꯩ ꯑꯃ ꯑꯗꯨꯝ ꯍꯥꯞꯄꯛꯎ ꯌꯥꯏꯀꯣ ꯑꯉꯥꯡꯁꯥ꯫ ꯑꯥꯔꯊꯕꯨ ꯊꯣꯛꯑꯒꯗꯤ, ꯆꯥꯟꯕꯨ ꯆꯥꯅꯔꯒꯗꯤ, ꯁꯥꯔꯅ ꯇꯥꯛꯏꯕꯁꯤꯃꯛ ꯅꯠꯇ꯭ꯔꯒꯁꯨ꯫ ꯒ꯭ꯌꯥꯟ ꯇꯥꯔꯦꯀꯣ ꯑꯉꯥꯡꯖꯥ? ꯑꯗꯨꯅ ꯁꯥꯔꯅ ꯇꯥꯛꯏꯁꯦ ꯃꯨꯟ ꯃꯨꯟꯅ ꯄꯥꯔꯣ, ꯇꯥꯔꯣ꯫ ꯈꯪꯗꯕ ꯌꯥꯎꯔꯒꯁꯨ ꯑꯗꯨꯝ ꯍꯌꯦꯡ ꯃꯊꯪꯒꯤ ꯒꯨꯒꯜ ꯃꯤꯠꯇ ꯑꯗꯨꯝ ꯐꯖꯅ ꯍꯪꯉꯛꯑꯣ, ꯇꯥꯟꯅꯔꯁꯤ ꯑꯉꯥꯡꯖꯥ꯫ ꯒ꯭ꯌꯥꯟ ꯇꯥꯔꯦꯀꯣ? ꯑꯗꯨꯅ ꯄꯥꯕꯗꯤ ꯐꯖ ꯐꯖꯅ ꯄꯥꯔꯣ, ꯁꯥꯔꯅ ꯇꯥꯛꯏꯁꯤꯡꯁꯤꯁꯨ ꯐꯖ ꯐꯖꯅ ꯇꯥꯔꯣ꯫ ꯁꯥꯔꯅ ꯍꯥꯏꯔꯤꯁꯤꯕ ꯋꯥꯍꯩꯁꯤꯃꯛꯇ ꯃꯦꯜꯂꯛꯀꯅꯤ ꯍꯥꯏꯕ ꯂꯩꯇꯦ꯫ ꯑꯥꯔꯊꯕꯨ ꯊꯣꯛꯑꯒꯗꯤ, ꯆꯥꯅꯕ ꯋꯥꯍꯩꯕꯨ ꯂꯩꯔꯒꯗꯤ, ꯅꯈꯣꯏꯅ ꯑꯗꯨꯃꯛ ꯃꯦꯜꯂꯛꯄ, ꯍꯥꯄꯛꯄ ꯌꯥꯏꯀꯣ, ꯑꯥꯔꯊꯕꯨ ꯊꯣꯛꯑꯒꯗꯤ ꯑꯉꯥꯡꯖꯥ꯫ ꯐꯔꯦ, ꯉꯁꯤꯒꯤꯗꯤ ꯂꯣꯏꯁꯤꯜꯂꯁꯤꯀꯣ ꯑꯉꯥꯡꯖꯥ꯫